ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ MUꯒꯤ ꯀꯣꯏꯁꯟ ꯂꯤꯛ, ꯏꯟꯀ꯭ꯋꯥꯔꯤ ꯀꯃꯤꯇꯤ ꯁꯦꯝꯈ꯭ꯔꯦ, ꯑꯦꯟꯇ꯭ꯔꯥꯟꯁ ꯑꯦꯛꯖꯥꯝ ꯍꯜꯂꯒꯅꯤ꯫ ꯃꯅꯤꯄꯨꯔ ꯌꯨꯅꯤꯚꯔꯁꯤꯇꯤꯒꯤ ꯇꯤꯆꯔꯁ ꯑꯦꯖꯨꯀꯦꯁꯟ ꯗꯤꯄꯥꯔꯠꯃꯦꯟꯗ ꯉꯔꯥꯡ ꯄꯥꯡꯊꯣꯛꯈꯤꯕ ꯑꯦꯟꯇ꯭ꯔꯥꯟꯁ ꯑꯦꯛꯖꯥꯃꯤꯅꯦꯁꯟꯗ ꯀꯣꯏꯁꯟ ꯂꯤꯛ ꯑꯣꯏꯕꯒꯤ ꯑꯈꯟꯅꯕ ꯄꯥꯎ ꯑꯃ ꯄꯥꯎꯆꯦ ꯑꯁꯤꯅ ꯐꯣꯡꯈ꯭ꯔꯕ ꯃꯇꯨꯡꯗ ꯉꯔꯥꯡ ꯄꯥꯡꯊꯣꯛꯈꯤꯕ ꯑꯦꯛꯖꯥꯃꯤꯅꯦꯁꯟ ꯑꯗꯨ ꯀꯛꯈꯤꯕꯒ ꯂꯣꯏꯅꯅ ꯑꯃꯨꯛ ꯍꯟꯅ ꯄꯥꯡꯊꯣꯛꯅꯅꯕ ꯑꯃꯗꯤ ꯍꯤꯔꯝ ꯑꯁꯤꯒꯤ ꯃꯇꯥꯡꯗ ꯊꯤꯖꯤꯟꯅꯕ ꯏꯟꯀ꯭ꯋꯥꯔꯤ ꯀꯃꯤꯇꯤ ꯑꯃ ꯁꯦꯝꯅꯅꯕ MUꯒꯤ ꯑꯣꯊꯣꯔꯤꯇꯤꯅ ꯋꯥꯔꯦꯞ ꯂꯧꯈ꯭ꯔꯦ꯫ ꯀꯣꯏꯁꯟ ꯂꯤꯛ ꯑꯣꯏꯕꯒꯤ ꯋꯥꯊꯣꯛ ꯑꯁꯤꯒꯤ ꯃꯇꯥꯡꯗ ꯏꯟꯀ꯭ꯋꯥꯔꯤ ꯀꯃꯤꯇꯤ ꯁꯦꯝꯗꯨꯅ ꯑꯆꯨꯝꯕ ꯑꯁꯦꯡꯕ ꯄꯨꯊꯣꯛꯅꯅꯕ, ꯃꯔꯥꯜ ꯂꯩꯕꯁꯤꯡ ꯆꯩꯔꯥꯛ ꯄꯤꯅꯅꯕ ꯑꯃꯗꯤ ꯑꯦꯛꯖꯥꯃꯤꯅꯦꯁꯟ ꯑꯗꯨ ꯑꯃꯨꯛ ꯍꯟꯅ ꯄꯥꯡꯊꯣꯛꯅꯅꯕ ꯃꯅꯤꯄꯨꯔꯤ ꯁ꯭ꯇꯨꯗꯦꯟꯠꯁ ꯌꯨꯅꯤꯌꯟ, ꯃꯨꯁꯨꯒꯤ ꯃꯥꯏꯀꯩꯗꯒꯤ ꯉꯁꯤ ꯌꯨꯅꯤꯚꯔꯁꯤꯇꯤꯒꯤ ꯚꯥꯏꯁ ꯆꯥꯟꯁꯦꯂꯔ ꯄ꯭ꯔꯣꯐꯦꯁꯔ ꯑꯂꯣꯛ ꯈꯤꯜꯗ ꯑꯏꯕ ꯆꯦꯔꯣꯜ ꯑꯃ ꯄꯤꯁꯤꯟꯈꯤ꯫ ꯍꯤꯔꯝ ꯑꯁꯤꯒꯤ ꯃꯇꯥꯡꯗ ꯃꯨꯁꯨꯒꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯋꯥ ꯉꯥꯡꯂꯗꯨꯅ ꯌꯨꯅꯤꯌꯟ ꯑꯁꯤꯒꯤ ꯄ꯭ꯔꯦꯁꯤꯗꯦꯟꯠ ꯃꯥꯏꯕꯝ ꯃꯥꯏꯀꯦꯜꯅ ꯍꯥꯏ, ꯉꯔꯥꯡ ꯄꯥꯡꯊꯣꯛꯈꯤꯕ ꯇꯤꯆꯔꯁ ꯑꯦꯖꯨꯀꯦꯁꯟ ꯗꯤꯄꯥꯔꯠꯃꯦꯟꯗ B.Ed course ꯇꯝꯅꯅꯕꯒꯤ ꯑꯦꯟꯇ꯭ꯔꯥꯟꯁ ꯇꯦꯁ ꯑꯗꯨꯒꯤ ꯖꯦꯅꯔꯦꯜ ꯄꯦꯄꯔꯒꯤ ꯀꯣꯏꯁꯟ ꯑꯗꯨ ꯂꯤꯛ ꯑꯣꯏꯔꯝꯒꯅꯤ ꯍꯥꯏꯕꯒꯤ ꯆꯤꯡꯅꯕ ꯌꯥꯝꯅ ꯆꯥꯎꯅ ꯂꯩꯔꯦ꯫ ꯃꯔꯝ ꯑꯁꯤꯅ ꯌꯨꯅꯤꯌꯟꯒꯤ ꯃꯥꯏꯀꯩꯗꯒꯤ ꯗꯤꯄꯥꯔꯠꯃꯦꯟꯠ ꯑꯁꯤꯗ ꯆꯠꯇꯨꯅ ꯍꯥꯏꯔꯤꯕ ꯑꯦꯛꯖꯥꯃꯤꯅꯦꯁꯟ ꯑꯗꯨ ꯍꯥꯏꯗꯣꯛꯇꯅꯕ ꯈꯪꯍꯜꯂꯝꯂꯦ꯫ ꯂꯣꯏꯅꯅ ꯌꯨꯅꯤꯚꯔꯁꯤꯇꯤꯒꯤ ꯑꯣꯊꯣꯔꯤꯇꯤꯒꯤ ꯃꯥꯏꯀꯩꯗꯁꯨ ꯑꯏꯕ ꯆꯦꯔꯣꯜ ꯄꯤꯁꯤꯟꯗꯨꯅ ꯍꯤꯔꯝ ꯑꯁꯤꯒꯤ ꯃꯇꯥꯡꯗ ꯀꯃꯤꯇꯤ ꯁꯦꯝꯗꯨꯅ ꯊꯤꯖꯤꯟꯅꯅꯕ, ꯃꯔꯥꯜ ꯂꯩꯕ ꯌꯥꯎꯔꯝꯂꯕꯗꯤ ꯃꯇꯤꯛ ꯆꯥꯕ ꯑꯦꯛꯁꯟ ꯂꯧꯈꯠꯅꯅꯕ ꯑꯃꯗꯤ ꯑꯦꯛꯖꯥꯃꯤꯅꯦꯁꯟ ꯑꯗꯨ ꯑꯃꯨꯛ ꯍꯟꯅ ꯄꯥꯡꯊꯣꯛꯅꯅꯕ ꯇꯛꯁꯤꯟꯈ꯭ꯔꯦ꯫ ꯍꯥꯏꯔꯤꯕ ꯋꯥꯐꯝꯁꯤꯡ ꯑꯁꯤ ꯄꯨꯡ 24ꯒꯤ ꯃꯅꯨꯡꯗ ꯌꯨꯅꯤꯚꯔꯁꯤꯇꯤꯒꯤ ꯑꯣꯊꯣꯔꯤꯇꯤꯅ ꯊꯕꯛ ꯑꯣꯏꯅ ꯑꯣꯟꯊꯣꯛꯄ ꯍꯧꯔꯛꯇ꯭ꯔꯕꯗꯤ ꯌꯨꯅꯤꯌꯟꯅ ꯃꯍꯩꯔꯣꯏꯁꯤꯡꯒ ꯈꯨꯠꯁꯝꯅꯗꯨꯅ ꯃꯈꯜ ꯃꯈꯥ ꯀꯌꯥꯒꯤ ꯑꯀꯟꯕ ꯈꯣꯡꯖꯪ ꯆꯪꯁꯤꯟꯒꯅꯤ ꯍꯥꯏꯔꯤ꯫ ꯃꯨꯁꯨꯒꯤ ꯃꯥꯏꯀꯩꯗꯒꯤ ꯃꯦꯃꯣꯔꯦꯟꯗꯝ ꯄꯤꯁꯤꯟꯈ꯭ꯔꯕ ꯇꯨꯡꯗ ꯉꯁꯤ ꯅꯨꯡꯊꯤꯜ ꯄꯨꯡ 2:30ꯔꯣꯝ ꯇꯥꯕꯗꯒꯤ ꯍꯧꯔꯒ VCꯒꯤ ꯑꯣꯐꯤꯁꯇ ꯌꯨꯅꯤꯚꯔꯁꯤꯇꯤ ꯑꯁꯤ ꯗꯤꯟ ꯑꯃꯗꯤ ꯑꯍꯣꯡꯕ ꯊꯥꯛꯀꯤ ꯑꯣꯐꯤꯁꯤꯌꯦꯜꯁꯤꯡꯒꯤ ꯑꯣꯏꯕ ꯃꯤꯐꯝ ꯑꯃ ꯄꯥꯡꯊꯣꯛꯇꯨꯅ ꯋꯥꯔꯦꯞ ꯀꯌꯥꯃꯔꯨꯝ ꯂꯧꯈꯤ꯫ ꯃꯤꯐꯝ ꯑꯗꯨꯗ ꯂꯧꯈꯤꯕ ꯋꯥꯔꯦꯞꯁꯤꯡ ꯑꯗꯨꯒꯤ ꯃꯇꯥꯡꯗ VC ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯋꯥ ꯉꯥꯡꯂꯗꯨꯅ ꯌꯨꯅꯤꯚꯔꯁꯤꯇꯤ ꯑꯁꯤꯒꯤ ꯔꯦꯖꯤꯁꯇ꯭ꯔꯥꯔ ꯏꯟꯆꯥꯔꯖ ꯗꯦꯕꯤꯗ K ꯖꯦꯇꯦꯟ ꯄꯥꯎꯃꯤꯁꯤꯡꯗ ꯍꯥꯏ, ꯇꯤꯆꯔꯁ ꯑꯦꯖꯨꯀꯦꯁꯟ ꯗꯤꯄꯥꯔꯠꯃꯦꯟꯠꯀꯤ ꯉꯔꯥꯡ ꯄꯥꯡꯊꯣꯛꯈꯤꯕ B.Ed ꯇꯝꯅꯅꯕ ꯑꯦꯟꯇ꯭ꯔꯥꯟꯁ ꯑꯦꯛꯖꯥꯃꯤꯅꯦꯁꯟ ꯑꯗꯨꯒꯤ ꯀꯣꯏꯁꯟ ꯂꯤꯛ ꯑꯣꯏꯔꯦ ꯍꯥꯏꯕꯒꯤ ꯃꯇꯥꯡꯗ ꯌꯨꯅꯤꯚꯔꯁꯤꯇꯤꯒꯤ ꯗꯤꯟ ꯀꯃꯤꯇꯤꯒꯤ ꯑꯣꯏꯕ ꯃꯤꯐꯝ ꯑꯃ ꯄꯥꯡꯊꯣꯛꯈ꯭ꯔꯦ꯫ ꯃꯤꯐꯝ ꯑꯁꯤꯅ ꯉꯁꯤ ꯁꯅꯥ ꯂꯩꯕꯥꯛ ꯄꯥꯎꯆꯦꯅ ꯐꯣꯡꯈꯤꯕ ꯄꯥꯎ ꯑꯃꯗꯤ ꯃꯨꯁꯨꯅ ꯄꯤꯁꯤꯜꯂꯛꯈꯤꯕ ꯃꯦꯃꯣꯔꯦꯟꯗꯝ ꯑꯗꯨ ꯀꯨꯞꯅ ꯅꯩꯅꯔꯕ ꯃꯇꯨꯡꯗ ꯑꯦꯟꯇ꯭ꯔꯥꯟꯁ ꯀꯣꯏꯁꯟ ꯑꯗꯨ ꯂꯤꯛ ꯑꯣꯏꯔꯦ ꯍꯥꯏꯕꯒꯤ ꯈꯨꯗꯝ ꯆꯥꯡꯗꯝ ꯈꯔ ꯐꯪꯕ ꯉꯝꯂꯦ꯫ ꯃꯔꯝ ꯑꯁꯤꯅ ꯉꯔꯥꯡ ꯄꯥꯡꯊꯣꯛꯈꯤꯕ ꯑꯦꯛꯖꯥꯃꯤꯅꯦꯁꯟ ꯑꯗꯨ ꯀꯦꯟꯁꯦꯜ ꯇꯧꯕꯒ ꯂꯣꯏꯅꯅ ꯅꯨꯃꯤꯠ 15ꯅꯤꯒꯤ ꯃꯅꯨꯡꯗ ꯅꯧꯅ ꯃꯇꯝ ꯂꯦꯞꯂꯒ ꯑꯦꯛꯖꯥꯝ ꯑꯁꯤ ꯑꯃꯨꯛ ꯍꯟꯅ ꯄꯥꯡꯊꯣꯛꯅꯅꯕ ꯂꯦꯞꯅꯔꯦ꯫ ꯃꯁꯤꯗꯁꯨ ꯅꯠꯇꯅ ꯍꯤꯔꯝ ꯑꯁꯤꯒꯤ ꯃꯇꯥꯡꯗ ꯃꯤꯑꯣꯏ ꯑꯃꯒꯤ ꯐꯦꯛ ꯐꯥꯏꯟꯗꯤꯡ ꯀꯃꯤꯇꯤ ꯑꯃ ꯁꯦꯝꯗꯨꯅ ꯆꯌꯣꯜ 3ꯒꯤ ꯃꯅꯨꯡꯗ ꯔꯤꯄꯣꯔꯠ ꯊꯥꯒꯠꯂꯛꯅꯕꯁꯨ ꯋꯥꯔꯦꯞꯅꯔꯦ꯫ ꯔꯤꯄꯣꯔꯠ ꯑꯗꯨꯒꯤ ꯃꯇꯨꯡ ꯏꯟꯅ ꯃꯔꯥꯜ ꯂꯩꯕꯁꯤꯡ ꯑꯗꯨꯒꯤ ꯃꯊꯛꯇ ꯌꯨꯅꯤꯚꯔꯁꯤꯇꯤ ꯑꯦꯛꯀꯤ ꯃꯈꯥꯗ ꯂꯧꯈꯠꯐꯝ ꯊꯣꯛꯄ ꯑꯦꯛꯁꯟꯁꯤꯡ ꯂꯧꯈꯠꯅꯅꯕ ꯁꯦꯝ ꯁꯥꯔꯦ꯫ ꯆꯩꯔꯛ ꯑꯁꯤꯗ ꯉꯔꯥꯡ ꯁꯣꯁꯤꯌꯦꯜ ꯃꯦꯗꯤꯌꯥꯁꯤꯡꯗ ꯚꯥꯏꯔꯦꯜ ꯑꯣꯏꯔꯛꯈꯤꯕ ꯋꯥꯍꯪ ꯑꯃꯗꯤ ꯄꯥꯎꯈꯨꯝ ꯑꯅꯤꯃꯛ ꯌꯥꯎꯕ ꯆꯦꯁꯤꯡ ꯑꯗꯨꯒꯤ ꯈꯣꯡꯒꯨꯜ ꯂꯤꯅꯕ ꯏꯝꯐꯥꯜ ꯋꯦꯁꯀꯤ ꯁꯥꯏꯕꯔ ꯀ꯭ꯔꯥꯏꯝ ꯌꯨꯅꯤꯠꯇ ꯌꯨꯅꯤꯚꯔꯁꯤꯇꯤꯒꯤ ꯃꯥꯏꯀꯩꯗꯒꯤ FIR ꯑꯃꯁꯨ ꯊꯥꯡꯒꯠꯈ꯭ꯔꯦ ꯍꯥꯏꯔꯤ꯫ ꯌꯨꯅꯤꯚꯔꯁꯤꯇꯤ ꯑꯁꯤꯒꯤ ꯑꯦꯟꯇ꯭ꯔꯥꯟꯁ ꯑꯦꯛꯖꯥꯃꯤꯅꯦꯁꯟꯁꯤꯡꯗ ꯀꯣꯏꯁꯟ ꯂꯤꯛ ꯑꯣꯏꯕꯒꯤ ꯋꯥꯐꯝ ꯑꯁꯤ ꯏꯇꯠ ꯇꯠꯇꯅ ꯊꯦꯡꯅꯗꯨꯅ ꯂꯥꯛꯂꯕꯅꯤ꯫ ꯃꯁꯤꯗ ꯑꯣꯖꯥ ꯑꯃꯗꯤ ꯃꯍꯩꯔꯣꯏ ꯂꯨꯞ ꯀꯌꯥ ꯆꯦꯟꯅꯕꯒꯤ ꯋꯥꯐꯝꯁꯨ ꯃꯃꯥꯡꯊꯛꯇꯒꯤ ꯃꯤꯌꯥꯝꯅ ꯑꯗꯨꯝ ꯈꯪꯅꯗꯨꯅ ꯂꯥꯛꯂꯤꯕꯅꯤ꯫ ꯑꯁꯤꯒꯨꯝꯕ ꯆꯩꯔꯛ ꯑꯁꯤꯗ ꯍꯟꯗꯛꯀꯤ ꯀꯣꯏꯁꯟ ꯂꯤꯛ ꯑꯣꯏꯕꯒꯤ ꯋꯥꯊꯣꯛ ꯑꯁꯤꯒꯤ ꯃꯇꯥꯡꯗꯁꯨ ꯆꯦꯟꯅꯕꯁꯤꯡ ꯑꯗꯨ ꯃꯤꯌꯥꯝ ꯈꯪꯅ ꯄꯨꯊꯣꯛꯇꯨꯅ ꯐꯪꯐꯝ ꯊꯣꯛꯄ ꯆꯩꯔꯥꯛ ꯌꯨꯅꯤꯚꯔꯁꯤꯇꯤꯒꯤ ꯃꯥꯏꯀꯩꯗꯒꯤ ꯄꯤꯕ ꯉꯝꯒꯗꯧꯔꯤꯕ꯭ꯔꯥ ꯍꯥꯏꯕꯁꯤ ꯑꯆꯧꯕ ꯋꯥꯍꯪ ꯑꯃꯗꯤ ꯑꯣꯏꯔꯤ꯫ ꯑꯇꯣꯞꯄ ꯄꯥꯎ ꯑꯃꯗꯅ ꯗ꯭ꯔꯥꯏꯚꯔꯁꯤꯡꯕꯨ ꯅꯨꯡꯁꯤꯕ ꯁꯥꯕꯒꯤ ꯊꯕꯛ ꯇꯧꯕꯤꯔꯒꯅꯨ꯫ ꯑꯁꯨꯝꯅ ꯀꯧꯈꯤꯕ ꯏꯀꯣꯅꯣꯃꯤꯛ ꯕ꯭ꯂꯣꯀꯦꯠꯀꯤ ꯃꯅꯨꯡꯗ ꯍꯧꯈꯤꯕ ꯊꯥ ꯑꯁꯤꯒꯤ 23ꯗ ꯁꯦꯅꯥꯄꯇꯤꯗ ꯊꯣꯛꯈꯤꯕ ꯂꯥꯏꯕꯛ ꯊꯤꯕ ꯊꯧꯗꯣꯛ ꯑꯃꯗ ꯁꯣꯛꯈꯤꯕ ꯀꯥꯔꯕꯤ ꯑꯪꯂꯣꯡ ꯗꯤꯁꯇ꯭ꯔꯤꯛꯀꯤ ꯕꯣꯀꯥꯖꯥꯟꯗꯒꯤ ꯊꯣꯡꯕꯝ ꯖꯣꯏ ꯁꯤꯡꯒꯤ ꯃꯤꯠ ꯂꯥꯌꯦꯡꯕꯒꯤ ꯃꯇꯨꯡꯗ ꯗ꯭ꯔꯥꯏꯚꯔ ꯅꯨꯡꯁꯤꯕ ꯁꯥꯕꯒꯤ ꯊꯕꯛ ꯇꯧꯕꯤꯔꯛꯀꯅꯨ ꯍꯥꯏꯅ All Manipur Road Transport Driver and Motor Workers Unionꯒꯤ vice president ꯖꯥꯝꯕꯦꯝ ꯅꯥꯎꯕꯅ ꯐꯣꯡꯗꯣꯛꯈ꯭ꯔꯦ꯫ ꯌꯨꯅꯤꯌꯟꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯅꯥꯎꯕꯅ ꯍꯥꯏ, ꯅꯨꯃꯤꯠ ꯑꯗꯨꯗ ꯅꯨꯡꯅ ꯊꯣꯝꯖꯤꯜꯂꯛꯄꯗꯒꯤ ꯃꯤꯠꯇ ꯄꯥꯟꯗꯨꯅ ꯁꯣꯛꯄꯗꯒꯤ ꯂꯥꯏꯀꯟꯅꯔꯤꯕ ꯗ꯭ꯔꯥꯏꯚꯔ ꯖꯣꯏꯒꯤ ꯃꯤꯠꯀꯤ ꯑꯣꯄꯔꯦꯁꯟ ꯇꯧꯕ ꯌꯥꯎꯅ ꯑꯆꯪꯕ ꯁꯦꯟꯐꯝ ꯄꯨꯊꯣꯛꯇꯨꯅ ꯍꯧꯖꯤꯛꯁꯨ ꯍꯣꯁꯄꯤꯇꯥꯜꯗ ꯂꯥꯌꯦꯡ ꯆꯠꯊꯔꯤ꯫ ꯊꯧꯗꯣꯛ ꯑꯗꯨꯗ ꯗ꯭ꯔꯥꯏꯚꯔꯒꯤꯗꯃꯛ ꯊꯕꯛ ꯇꯧꯒꯅꯤ ꯍꯥꯏꯅ ꯊꯣꯔꯛꯄ ꯈꯨꯗꯤꯡꯃꯛꯅ ꯃꯇꯦꯡ ꯄꯥꯡꯂꯛꯄ ꯇꯔꯥꯝꯅ ꯑꯣꯛꯏ꯫ ꯑꯗꯨꯝ ꯑꯣꯏꯅꯃꯛ, ꯊꯕꯛ ꯁꯨꯡꯇꯧ ꯇꯧꯗꯅ ꯇꯧꯕ ꯁꯥꯔꯒ ꯃꯦꯗꯤꯌꯥꯗ ꯐꯣꯡꯗꯣꯔꯛꯄꯗꯤ ꯂꯥꯏꯕꯛ ꯊꯤꯕꯅꯤ꯫ ꯀꯨꯝꯖꯥ 1973ꯗꯒꯤ ꯍꯧꯔꯒ ꯗ꯭ꯔꯥꯏꯚꯔ ꯌꯨꯅꯤꯌꯟꯅ ꯂꯝꯗꯝ ꯑꯁꯤꯒꯤ ꯗ꯭ꯔꯥꯏꯚꯔꯁꯤꯡꯒꯤꯗꯃꯛ ꯊꯕꯛ ꯀꯌꯥ ꯇꯧꯗꯨꯅ ꯂꯥꯛꯂꯤ꯫ ꯗ꯭ꯔꯥꯏꯚꯔ ꯁꯣꯛꯄ ꯄꯟꯕ ꯃꯇꯝꯗ ꯅꯠꯇ꯭ꯔꯒꯅ ꯅꯥꯕ ꯌꯦꯛꯄ ꯌꯥꯎꯔꯛꯄ ꯃꯇꯝꯗ ꯀꯔꯤ ꯇꯧꯒꯅꯤ ꯍꯥꯏꯕ ꯌꯨꯅꯤꯌꯟꯅ ꯌꯥꯝꯅ ꯃꯨꯟꯅ ꯈꯪꯉꯤ꯫ ꯗ꯭ꯔꯥꯏꯚꯔ ꯅꯨꯡꯁꯤꯕ ꯁꯥꯔꯒ ꯉꯥꯏꯍꯥꯛꯀꯤ ꯑꯣꯏꯕ ꯇꯥꯠꯀꯤ ꯊꯕꯛ ꯇꯧꯕꯤꯒꯅꯨ꯫ ꯊꯕꯛ ꯇꯧꯕ ꯍꯧꯔꯕꯗꯤ ꯂꯣꯏꯁꯤꯟꯕ ꯍꯩꯅꯕ ꯍꯣꯠꯅꯕꯤꯌꯨ꯫ ꯃꯩ ꯄꯥꯏꯕ ꯍꯩꯇ꯭ꯔꯕꯗꯤ ꯄꯥꯏꯕꯤꯔꯨꯒꯅꯨ, ꯄꯣꯛꯇꯨꯅ ꯇꯣꯛꯀꯅꯤ꯫ ꯑꯉꯥꯡ ꯃꯩ ꯄꯥꯏꯕꯒꯤ ꯐꯤꯕꯝꯗꯤ ꯇꯥꯍꯟꯅꯤꯡꯗꯦ꯫ ꯗ꯭ꯔꯥꯏꯚꯔꯒꯤ ꯃꯤꯡꯗ ꯊꯕꯛ ꯀꯌꯥ ꯇꯧꯔꯝꯂꯕ ꯂꯣꯏꯁꯤꯟꯗꯅ ꯂꯝꯈꯥꯡꯗ ꯂꯪꯊꯣꯛꯇꯨꯅ ꯊꯝꯂꯝꯕꯒꯤ ꯗ꯭ꯔꯥꯏꯚꯔꯁꯤꯡꯅ ꯁꯥꯎꯅꯕ ꯌꯥꯝꯅ ꯂꯩꯔꯤꯕꯅꯤ꯫ ꯊꯕꯛ ꯇꯧꯔꯒ ꯂꯣꯏꯁꯤꯟꯕ ꯍꯩꯇ꯭ꯔꯕꯗꯤ ꯇꯧꯗꯕꯅ ꯆꯨꯝꯕꯅꯤ꯫ ꯍꯤꯔꯝ ꯑꯁꯤꯒꯤ ꯃꯇꯥꯡꯗ ꯁꯣꯛꯂꯕ ꯗ꯭ꯔꯥꯏꯚꯔ ꯑꯗꯨꯕꯨ ꯀꯣꯏꯊꯥꯡ ꯊꯥꯡꯗꯨꯅ ꯄꯨꯊꯣꯛꯂꯒ ꯃꯦꯗꯤꯌꯥꯗ ꯌꯦꯠꯅꯕꯁꯨ ꯂꯦꯝꯕ ꯅꯠꯇꯦ꯫ ꯌꯨꯅꯤꯌꯟ ꯑꯁꯤꯅ ꯇꯧꯁꯨ ꯇꯧꯔꯣꯏ꯫ ꯌꯨꯅꯤꯌꯟ ꯑꯁꯤꯅ ꯍꯥꯏꯔꯤꯕ ꯋꯥꯐꯝ ꯑꯁꯦꯡꯕ ꯉꯥꯛꯇꯅꯤ꯫ ꯗ꯭ꯔꯥꯏꯚꯔ ꯃꯁꯥꯃꯛ ꯑꯃꯁꯨꯡ ꯑꯇꯩ ꯗ꯭ꯔꯥꯏꯚꯔꯁꯤꯡꯗꯒꯤ ꯑꯁꯦꯡꯕ ꯈꯪꯕꯤꯕ ꯌꯥꯒꯅꯤ ꯍꯥꯏꯅ ꯃꯍꯥꯛꯅ ꯃꯈꯥ ꯇꯥꯈꯤ꯫ ꯊꯧꯗꯣꯛ ꯑꯗꯨꯗ ꯁꯣꯛꯄꯗꯒꯤ ꯍꯣꯁꯄꯤꯇꯥꯜꯗ ꯂꯩꯀꯟꯅꯔꯤꯕ ꯖꯣꯏꯅ ꯍꯥꯏ, ꯊꯧꯗꯣꯛ ꯊꯣꯛꯄ ꯅꯨꯃꯤꯠ ꯑꯗꯨꯗ ꯗ꯭ꯔꯥꯏꯚꯔꯁꯤꯡꯒꯤ ꯑꯦꯁꯣꯁꯤꯌꯦꯁꯟ ꯑꯃꯅ ꯃꯍꯥꯛꯄꯨ ꯍꯣꯁꯄꯤꯇꯥꯜꯗ ꯄꯨꯕꯤꯔꯝꯃꯤ꯫ ꯑꯗꯨꯕꯨ ꯂꯥꯌꯦꯡꯕꯒꯤ ꯑꯆꯪꯕ ꯁꯦꯟꯐꯝ ꯈꯨꯗꯤꯡꯃꯛ ꯗ꯭ꯔꯥꯏꯚꯔ ꯌꯨꯅꯤꯌꯟꯅ ꯄꯤꯕꯤꯔꯝꯈꯤ꯫ ꯃꯍꯥꯛꯄꯨ ꯍꯣꯁꯄꯤꯇꯥꯜꯗ ꯄꯨꯕꯤꯔꯝꯕ ꯑꯦꯁꯣꯁꯤꯌꯦꯁꯟ ꯑꯗꯨꯒꯤ ꯃꯥꯏꯀꯩꯗꯒꯤ ꯑꯣꯄꯔꯦꯁꯟꯒꯤ ꯁꯦꯟꯐꯝ ꯄꯤꯔꯝꯈꯤꯕ ꯂꯩꯇꯦ ꯍꯥꯏꯅ ꯐꯣꯡꯗꯣꯛꯈꯤ꯫ ꯃꯔꯛ ꯑꯁꯤꯗ VIPꯒꯤ ꯒꯥꯔꯤ ꯄꯔꯦꯡꯗ ꯌꯥꯎꯁꯤꯜꯂꯨꯕꯒꯤ ꯐꯥꯒꯠꯈꯤꯕ ꯃꯤꯑꯣꯏ ꯑꯃ ꯀꯣꯔꯠꯅ ꯕꯦꯜ ꯄꯤꯈ꯭ꯔꯦ꯫ ꯊꯥ ꯑꯁꯤꯒꯤ 26ꯗ ꯃꯅꯤꯄꯨꯔꯗ ꯂꯥꯛꯈꯤꯕ BJPꯒꯤ ꯄ꯭ꯔꯁꯤꯗꯦꯟꯠ JP ꯅꯗꯥ ꯑꯃꯗꯤ ꯆꯤꯐ ꯃꯤꯅꯤꯁꯇꯔ ꯌꯥꯎꯅ VIPꯁꯤꯡ ꯌꯥꯎꯕ ꯒꯥꯔꯤꯗ ꯃꯁꯥꯒꯤ ꯂꯅꯥꯏ ꯒꯥꯔꯤ ꯊꯧꯖꯤꯟꯗꯨꯅ ꯒꯥꯔꯤ ꯄꯔꯦꯡ ꯑꯗꯨꯗ ꯆꯤꯡꯅꯅꯤꯡꯉꯥꯏ ꯑꯣꯏꯕ ꯃꯑꯣꯡꯗ ꯌꯥꯎꯔꯨꯕꯗꯒꯤ ꯐꯥꯒꯠꯂꯕ ꯃꯤꯑꯣꯏ ꯑꯃ ꯉꯁꯤ ꯆꯤꯐ ꯖꯨꯗꯤꯁꯤꯌꯦꯜ ꯃꯦꯖꯤꯁꯇ꯭ꯔꯦꯠ ꯏꯝꯐꯥꯜ ꯋꯦꯁꯅ ꯄꯤꯌꯔ ꯕꯣꯟ ꯂꯨꯄꯥ 50,000 ꯊꯤꯍꯟꯕꯒ ꯂꯣꯏꯅꯅ ꯕꯦꯜ ꯄꯤꯈ꯭ꯔꯦ꯫ ꯀꯣꯔꯠꯅ ꯕꯦꯜꯗ ꯊꯥꯗꯣꯛꯈ꯭ꯔꯕ ꯃꯤꯑꯣꯏ ꯑꯗꯨꯗꯤ ꯍꯩꯔꯥꯡꯒꯣꯏꯊꯣꯡ ꯃꯥꯏꯕꯝ ꯑꯋꯥꯡ ꯂꯩꯀꯥꯏꯗꯒꯤ ꯊꯣꯛꯁꯣꯝ ꯒ꯭ꯌꯥꯅꯦꯟꯗ꯭ꯔ, ꯆꯍꯤ 26 ꯁꯨꯔꯕ ꯃꯍꯥꯛ ꯑꯁꯤ ꯊꯧꯗꯣꯛ ꯑꯗꯨꯒ ꯃꯔꯤ ꯂꯩꯅꯅ ꯊꯥ ꯑꯁꯤꯒꯤ 26ꯗ ꯄꯨꯂꯤꯁꯅ ꯐꯥꯒꯠꯂꯕ ꯃꯇꯨꯡꯗ ꯉꯁꯤꯐꯥꯎ ꯄꯨꯂꯤꯁ ꯀꯁꯇꯗꯤꯗ ꯂꯩꯔꯛꯈꯤꯕꯅꯤ꯫ ꯃꯍꯥꯛ ꯉꯁꯤ ꯄꯨꯂꯤꯁꯅ ꯖꯨꯗꯤꯁꯤꯌꯦꯜ ꯀꯁꯇꯗꯤ ꯔꯤꯃꯥꯟ ꯄ꯭ꯔꯦꯌꯔꯒ ꯂꯣꯏꯅꯅ ꯀꯣꯔꯠꯇ ꯄꯨꯊꯣꯔꯛꯈꯤꯕꯅꯤ꯫ ꯑꯦꯀ꯭ꯌꯨꯁꯀꯤ ꯃꯥꯏꯀꯩꯗꯒꯤꯁꯨ ꯕꯦꯜ ꯑꯦꯄ꯭ꯂꯤꯀꯦꯁꯟ ꯐꯥꯏꯜ ꯇꯧꯔꯛꯈꯤ꯫ ꯊꯧꯗꯣꯛ ꯑꯁꯤꯒꯤ ꯃꯇꯥꯡꯗ ꯄ꯭ꯔꯦꯁꯅ ꯐꯪꯕ ꯄꯥꯎꯒꯤ ꯃꯇꯨꯡ ꯏꯟꯅ, ꯊꯥ ꯑꯁꯤꯒꯤ 26ꯗ ꯁ꯭ꯇꯦꯠ ꯑꯁꯤꯗ ꯂꯥꯛꯂꯝꯕ BJPꯒꯤ ꯄ꯭ꯔꯁꯤꯗꯦꯟꯠ JP ꯅꯗꯥ, ꯆꯤꯐ ꯃꯤꯅꯤꯁꯇꯔ ꯑꯃꯗꯤ VIPꯁꯤꯡꯅ ꯍꯣꯇꯦꯜ ꯀ꯭ꯂꯥꯁꯤꯛ ꯒ꯭ꯔꯥꯟꯗꯦꯗꯒꯤ ꯀꯩꯅꯧ ꯃꯈꯥ ꯂꯩꯀꯥꯏ, ꯑꯣꯏꯅꯥꯝ ꯑꯃꯗꯤ ꯕꯤꯁꯅꯨꯄꯨꯔꯗ ꯆꯠꯈꯤ꯫ VIPꯁꯤꯡ ꯒꯥꯔꯤ ꯄꯔꯦꯡ ꯑꯗꯨꯅ ꯁꯉꯥꯏꯄ꯭ꯔꯧ ꯃꯄꯥ ꯌꯧꯔꯛꯄꯗ ꯃꯅꯤꯡ ꯊꯪꯕ ꯁꯔꯨꯛꯇ ꯁꯥꯐꯥꯔꯤ ꯁ꯭ꯇ꯭ꯔꯦꯟ ꯑꯃ ꯆꯤꯡꯅꯅꯤꯡꯉꯥꯏ ꯑꯣꯏꯕ ꯃꯑꯣꯡꯗ ꯌꯥꯎꯁꯤꯟꯈꯤ꯫ ꯒꯥꯔꯤ ꯑꯗꯨ VIPꯒꯤ ꯀꯥꯔꯀꯦꯠ ꯑꯗꯨꯒꯤ ꯁꯔꯨꯛ ꯑꯃ ꯅꯠꯇꯦ ꯍꯥꯏꯕ ꯈꯪꯂꯛꯄꯗꯒꯤ ꯄꯨꯂꯤꯁꯀꯤ ꯃꯥꯏꯀꯩꯗꯒꯤ ꯊꯤꯡꯅꯅꯕ ꯍꯣꯠꯅꯈꯤ, ꯑꯗꯨꯒ ꯁ꯭ꯄꯤꯗ ꯍꯦꯟꯅ ꯌꯥꯡꯅ ꯊꯧꯈꯤꯗꯨꯅ ꯈꯥꯝꯕ ꯉꯝꯈꯤꯗꯦ꯫ VIP ꯒꯥꯔꯤ ꯄꯔꯦꯡ ꯑꯗꯨꯅ ꯃꯥꯂꯣꯝ ꯕꯖꯥꯔꯗ ꯈꯥꯝꯅꯅꯕ ꯇꯞꯊꯔꯛꯄꯗꯒꯤ ꯈꯨꯗꯣꯡꯆꯥꯕ ꯂꯧꯗꯨꯅ ꯄꯨꯂꯤꯁꯅ ꯒꯥꯔꯤ ꯑꯗꯨ ꯈꯥꯝꯈꯤ ꯑꯃꯗꯤ ꯒꯥꯔꯤ ꯊꯧꯔꯛꯂꯤꯕ ꯃꯤꯑꯣꯏ ꯑꯗꯨ ꯀꯨꯝꯊꯔꯛꯅꯅꯕ ꯍꯥꯏꯈꯤ꯫ ꯃꯗꯨꯗ ꯃꯤꯑꯣꯏ ꯑꯗꯨꯒꯤ ꯃꯁꯛ ꯇꯥꯛꯄꯒꯤ ꯃꯍꯨꯠꯇ VIPꯁꯤꯡꯒ ꯁꯝꯅꯕ ꯑꯉꯝ ꯑꯊꯧꯅꯤ ꯍꯥꯏꯕ ꯃꯁꯛ ꯇꯥꯛꯄꯒ ꯂꯣꯏꯅꯅ SPꯗ ꯐꯥꯎꯕ ꯑꯀꯟꯕ ꯋꯥꯍꯩ ꯋꯥꯇꯥ ꯁꯤꯖꯤꯟꯅꯔꯛꯈꯤ꯫ ꯄꯨꯂꯤꯁꯅ ꯅꯝꯐꯨꯗ ꯆꯪꯁꯤꯟꯗꯨꯅ ꯆꯦꯛ ꯇꯧꯕꯗ .32 ꯔꯤꯚꯣꯜꯚꯔ ꯑꯃꯒ ꯐꯥꯒꯠꯈꯤ ꯑꯃꯗꯤ ꯊꯣꯛꯆꯣꯝ ꯒ꯭ꯌꯥꯟꯆꯟꯗ꯭ꯔꯅꯤ ꯍꯥꯏꯕ ꯈꯪꯕ ꯉꯝꯈꯤ꯫ ꯃꯈꯥ ꯇꯥꯔꯛꯄ ꯑꯇꯣꯞꯄ ꯄꯥꯎ ꯑꯃꯗꯅ, ꯑꯣꯃꯤꯀ꯭ꯔꯣꯟ ꯚꯦꯔꯤꯌꯦꯟꯠ ꯑꯁꯤ ꯗꯦꯜꯇꯥ ꯚꯦꯔꯤꯌꯦꯟꯠꯇꯒꯤ ꯁꯟꯗꯣꯔꯛꯄꯒꯤ ꯆꯥꯡ ꯁꯔꯨꯛ ꯇꯔꯨꯛ ꯍꯦꯜꯂꯤ, ꯑꯦꯛꯁꯄꯥꯔꯠ꯫ ꯁꯥꯎꯊ ꯑꯐ꯭ꯔꯤꯀꯥ ꯌꯥꯎꯅ ꯃꯥꯂꯦꯝꯒꯤ ꯂꯩꯕꯥꯛ ꯀꯌꯥꯗ ꯁꯟꯗꯣꯔꯛꯄ ꯊꯦꯡꯅꯔꯤꯕ ꯀꯣꯚꯤꯗ-19ꯒꯤ ꯑꯣꯃꯤꯀ꯭ꯔꯣꯟ ꯚꯦꯔꯤꯌꯦꯟꯠ ꯑꯁꯤꯅ ꯏꯟꯗꯤꯌꯥꯗ ꯀꯣꯚꯤꯗꯀꯤ ꯑꯅꯤꯁꯨꯕ ꯋꯦꯕ ꯊꯣꯛꯍꯟꯈꯤꯕ ꯗꯦꯜꯇꯥ ꯚꯦꯔꯤꯌꯦꯟꯠ ꯑꯁꯤꯗꯒꯤ ꯁꯟꯗꯣꯔꯛꯄꯒꯤ ꯆꯥꯡ ꯁꯔꯨꯛ ꯇꯔꯨꯛ ꯍꯦꯜꯂꯤ ꯍꯥꯏꯅ ꯑꯦꯛꯁꯄꯥꯔꯠꯁꯤꯡꯅ ꯃꯣꯠ ꯄꯤꯅꯔꯛꯂꯦ꯫ ꯁꯥꯎꯠ ꯑꯐ꯭ꯔꯤꯀꯥꯗ ꯁꯟꯗꯣꯛꯄ ꯊꯦꯡꯅꯔꯤꯕ ꯚꯦꯔꯤꯌꯦꯟꯠ ꯃꯈꯜ ꯑꯁꯤꯒꯤ ꯄ꯭ꯔꯤꯂꯤꯃꯤꯅꯔꯤ ꯑꯦꯅꯥꯂꯥꯏꯁꯤꯁ ꯆꯠꯊꯕ ꯃꯇꯝꯗ, ꯚꯦꯔꯤꯌꯦꯟꯠ ꯑꯁꯤ ꯁꯟꯗꯣꯛꯄꯒꯤ ꯆꯥꯡ ꯌꯥꯝꯅ ꯋꯥꯡꯕꯗ ꯅꯠꯇꯅ ꯚꯦꯛꯁꯤꯟ ꯀꯥꯞꯈꯤꯕ ꯃꯤꯑꯣꯏꯁꯤꯡꯗꯁꯨ ꯅꯥꯍꯜꯂꯛꯄ ꯌꯥꯕꯒꯤ ꯑꯣꯏꯊꯣꯛꯄ ꯂꯩ ꯍꯥꯏꯔꯤ꯫ ꯏꯟꯗꯤꯌꯥꯗ ꯄꯥꯛ ꯁꯟꯅ ꯁꯟꯗꯣꯛꯄ ꯊꯦꯡꯅꯔꯤꯕ ꯗꯦꯜꯇꯥ ꯚꯦꯔꯤꯌꯦꯟꯠ ꯑꯁꯤꯗꯤ ꯃꯣꯅꯣꯀ꯭ꯂꯣꯅꯦꯜ ꯑꯦꯟꯇꯤꯕꯣꯗꯤ ꯊꯦꯔꯥꯄꯤꯅ ꯉꯥꯛꯊꯣꯛꯄ ꯉꯝꯃꯤ꯫ ꯑꯗꯨꯕꯨ ꯚꯦꯔꯤꯌꯦꯟꯠ ꯑꯁꯤꯒꯤ ꯑꯣꯐꯁ꯭ꯄ꯭ꯔꯤꯡ ꯑꯣꯏꯈꯤꯕ ꯗꯦꯜꯇꯥ ꯄ꯭ꯂꯁ ꯚꯦꯔꯤꯌꯦꯟꯠ ꯑꯗꯨꯗꯤ ꯍꯥꯏꯔꯤꯕ ꯊꯦꯔꯥꯄꯤ ꯃꯈꯜ ꯑꯁꯤꯅ ꯉꯥꯛꯊꯣꯛꯄ ꯉꯝꯈꯤꯗꯦ꯫ ꯑꯁꯨꯝꯅ ꯗꯦꯜꯇꯥ ꯄ꯭ꯂꯁ ꯚꯦꯔꯤꯌꯦꯟꯠ ꯑꯁꯤꯒꯤ ꯃꯊꯪꯗ ꯅꯧꯅ ꯊꯦꯡꯅꯔꯤꯕ ꯑꯣꯃꯤꯀ꯭ꯔꯣꯟ ꯚꯦꯔꯤꯌꯦꯟꯠ ꯑꯁꯤ ꯋꯥꯔꯜꯗ ꯍꯦꯜꯊ ꯑꯣꯔꯒꯅꯥꯏꯖꯦꯁꯟꯅ ꯚꯦꯔꯤꯌꯦꯟꯠ ꯑꯣꯐ ꯀꯟꯁꯔꯟ ꯑꯣꯏꯅ ꯂꯥꯎꯊꯣꯛꯈ꯭ꯔꯕꯅꯤ ꯍꯥꯏꯔꯤ꯫ IGIBꯒꯤ ꯔꯤꯁꯔꯆ ꯁ꯭ꯀꯣꯂꯔ ꯃꯔꯁꯤ ꯔꯣꯐꯤꯅꯥꯅ ꯐꯣꯡꯗꯣꯛꯈꯤꯕꯒꯤ ꯃꯇꯨꯡ ꯏꯟꯅ, ꯑꯅꯧꯕ ꯂꯤꯅꯤꯌꯦꯖ ꯃꯈꯜ ꯑꯁꯤ ꯚꯦꯔꯤꯌꯦꯟꯠ 53 ꯌꯥꯎꯏ꯫ ꯑꯦꯁꯔ ꯔꯤꯄꯣꯔꯠ ꯌꯨꯝꯐꯝ ꯌꯥꯎꯗꯕꯅꯤ, ꯆꯤꯐ ꯃꯤꯅꯤꯁꯇꯔ꯫ ꯍꯧꯈꯤꯕ ꯅꯕꯦꯝꯕꯔ 17ꯇ ꯐꯣꯡꯈꯤꯕ 16ꯁꯨꯕ Annual Status of Education Report Rural 2021ꯗ state ꯑꯁꯤꯒꯤ ꯑꯣꯏꯅ ꯀꯨꯝꯖꯥ 2018ꯗ ꯂꯩꯉꯥꯛꯀꯤ ꯁ꯭ꯀꯨꯜꯁꯤꯡꯗ ꯃꯍꯩꯔꯣꯏ ꯑꯦꯟꯔꯣꯜ ꯇꯧꯕꯒꯤ ꯆꯥꯡ ꯆꯥꯗ 26.8 ꯂꯩꯔꯝꯕ ꯑꯗꯨ ꯆꯠꯂꯤꯕ ꯆꯍꯤ 2021 ꯑꯁꯤꯗ ꯆꯥꯗ 13.4ꯗ ꯍꯟꯊꯔꯦ ꯍꯥꯏꯅ ꯐꯣꯡꯗꯣꯛꯈꯤꯕ ꯑꯁꯤ ꯌꯨꯝꯐꯝ ꯌꯥꯎꯗꯕ ꯑꯔꯥꯟꯕ ꯔꯤꯄꯣꯔꯠꯅꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯆꯤꯐ ꯃꯤꯅꯤꯁꯇꯔꯒꯤ ꯕꯪꯒ꯭ꯂꯣꯗ BJP ꯂꯩꯉꯥꯛ ꯆꯍꯤ 4ꯒ ꯊꯥ 8 ꯃꯄꯨꯡ ꯐꯥꯔꯛꯄꯒꯤ ꯔꯤꯄꯣꯔꯠ ꯐꯣꯡꯕꯒꯤ ꯊꯧꯔꯝꯗ ꯄꯥꯎꯃꯤꯁꯤꯡꯅ ꯍꯪꯕ ꯋꯥꯍꯪꯒꯤ ꯄꯥꯎꯈꯨꯝ ꯄꯤꯔꯗꯨꯅ N ꯕꯤꯔꯦꯟꯅ ꯍꯥꯏ, ꯁ꯭ꯇꯦꯠ ꯑꯁꯤꯒꯤ ꯑꯣꯏꯅ ꯂꯩꯉꯥꯛꯀꯤ ꯁ꯭ꯀꯨꯜꯁꯤꯡꯗ ꯃꯍꯩꯔꯣꯏꯁꯤꯡ ꯑꯦꯟꯔꯣꯜ ꯇꯧꯕꯒꯤ ꯃꯇꯥꯡꯗ ꯔꯤꯄꯣꯔꯠꯇ ꯐꯣꯡꯂꯛꯂꯤꯕ ꯑꯁꯤ ꯑꯣꯐꯤꯁꯤꯌꯦꯜ ꯑꯣꯏꯕ ꯔꯤꯄꯣꯔꯠ ꯅꯠꯇꯦ ꯑꯃꯗꯤ ꯂꯩꯉꯥꯛꯀꯤ ꯔꯤꯄꯣꯔꯠꯁꯨ ꯅꯠꯇꯦ꯫ ꯔꯤꯄꯣꯔꯠ ꯑꯁꯤ ꯄꯣꯂꯤꯇꯤꯀꯦꯜꯒꯤ ꯈꯨꯠ ꯆꯪꯕ NGOꯒꯤ ꯒ꯭ꯔꯨꯞ ꯑꯃꯅ ꯐꯣꯡꯕꯅꯤ꯫ ꯄꯥꯎꯃꯤꯁꯤꯡꯅꯁꯨ ꯑꯁꯤꯒꯨꯝꯕ ꯍꯤꯔꯝ ꯑꯁꯤꯗ ꯆꯃꯝꯅꯕ ꯌꯥꯎꯔꯕꯁꯨ ꯃꯔꯤ ꯂꯩꯅꯕ ꯗꯤꯄꯥꯔꯠꯃꯦꯟꯠꯀꯤ ꯃꯀꯣꯛ ꯊꯣꯡꯕ ꯑꯣꯐꯤꯁꯤꯌꯦꯜꯁꯤꯡꯒ ꯇꯥꯟꯅꯗꯨꯅ ꯑꯆꯨꯝꯕ ꯄꯥꯎꯗꯨꯃꯛ ꯐꯣꯡꯕꯤꯌꯨ ꯍꯥꯏꯈꯤ꯫ ꯄꯥꯁ ꯄꯥꯏꯔꯝꯗꯕꯁꯤꯡ ꯄꯨꯂꯤꯁꯇ ꯈꯨꯠꯁꯤꯟꯅꯈ꯭ꯔꯦ꯫ ꯃꯟꯇ꯭ꯔꯤꯄꯨꯈ꯭ꯔꯤ ꯌꯨꯊ ꯗꯤꯕꯂꯞꯃꯦꯟꯠ ꯀꯃꯤꯇꯤ ꯑꯃꯁꯨꯡ ꯗꯤꯕꯂꯞꯃꯦꯟꯠ ꯀꯃꯤꯇꯤ ꯈꯨꯅꯧ ꯂꯩꯀꯥꯏ ꯃꯟꯇ꯭ꯔꯤꯄꯨꯈ꯭ꯔꯤ ꯈꯨꯠꯁꯝꯅꯗꯨꯅ ꯃꯟꯇ꯭ꯔꯤꯄꯨꯈ꯭ꯔꯤꯗ ꯑꯁꯥꯟꯕ ꯌꯨꯝꯁꯤꯡꯗ ꯂꯩꯕ ꯅꯟ ꯃꯅꯤꯄꯨꯔꯤ 220 ꯚꯦꯔꯤꯐꯤꯀꯦꯁꯟ ꯇꯧꯕꯗ 195 ILP pass ꯁꯨꯡꯄꯥꯏ ꯄꯥꯏꯔꯝꯗ꯭ꯔꯦ꯫ ꯄꯥꯁ ꯄꯥꯏꯔꯝꯗꯕ ꯅꯟ ꯃꯅꯤꯄꯨꯔꯤꯁꯤꯡ ꯍꯩꯉꯥꯡ ꯄꯨꯂꯤꯁ ꯁ꯭ꯇꯦꯁꯟꯗ ꯃꯊꯧ ꯇꯥꯕ ꯊꯕꯛ ꯂꯧꯈꯠꯍꯟꯅꯕ ꯈꯨꯠꯁꯤꯟꯅꯈ꯭ꯔꯦ ꯍꯥꯏꯅ Joint Committee on Inner Line Permit System, JCILPS ꯃꯅꯤꯄꯨꯔꯅ ꯐꯣꯡꯗꯣꯔꯛꯂꯤ꯫ ꯃꯈꯥ ꯇꯥꯔꯛꯄ ꯑꯇꯣꯞꯄ ꯄꯥꯎ ꯑꯃꯗꯅ, ꯌꯨꯅꯤꯌꯟ ꯍꯣꯝ ꯃꯤꯅꯤꯁꯇꯔ ꯑꯃꯤꯠ ꯁꯥꯍ ꯗꯤꯁꯦꯝꯕꯔ 10ꯗ ꯏꯝꯐꯥꯜꯗ ꯂꯥꯛꯂꯕ ꯌꯥꯏ꯫ ꯌꯨꯅꯤꯌꯟ ꯍꯣꯝ ꯃꯤꯅꯤꯁꯇꯔ ꯑꯃꯤꯠ ꯁꯥꯍ ꯗꯤꯁꯦꯝꯕꯔ 2ꯁꯨꯕ ꯆꯌꯣꯜꯗ ꯏꯝꯐꯥꯜꯗ ꯂꯥꯛꯀꯗꯧꯔꯤ꯫ ꯃꯍꯥꯛꯅ ꯂꯥꯛꯄ ꯃꯇꯝꯗ ꯇꯣꯉꯥꯟ ꯇꯣꯉꯥꯟꯕ ꯏꯟꯐ꯭ꯔꯥꯁ꯭ꯇ꯭ꯔꯛꯆꯔ ꯄ꯭ꯔꯣꯖꯦꯛ ꯀꯌꯥ ꯎꯔꯦꯞ ꯎꯌꯨꯡ ꯇꯝꯕ ꯑꯃꯁꯨꯡ ꯁꯪꯒꯥꯅꯅꯕ ꯁꯦꯝ ꯁꯥꯔꯤ ꯍꯥꯏꯔꯤ꯫ ꯇꯣꯉꯥꯟ ꯇꯣꯉꯥꯟꯕ ꯁꯣꯔꯁꯁꯤꯡꯗꯒꯤ ꯐꯪꯕ ꯄꯥꯎꯅ ꯍꯥꯏ, ꯌꯨꯅꯤꯌꯟ ꯍꯣꯝ ꯃꯤꯅꯤꯁꯇꯔ ꯑꯃꯤꯠ ꯁꯥꯍ ꯗꯤꯁꯦꯝꯕꯔ 10 ꯅꯠꯇ꯭ꯔꯒꯅ 11ꯗ ꯏꯝꯐꯥꯜꯗ ꯂꯥꯛꯂꯕ ꯌꯥꯏ ꯍꯥꯏꯅ ꯄꯥꯅꯔꯦ꯫ ꯌꯨꯅꯤꯌꯟ ꯍꯣꯝ ꯃꯤꯅꯤꯁꯇꯔꯅ ꯏꯝꯐꯥꯜꯗ ꯂꯥꯛꯄꯗ ꯀ꯭ꯌꯥꯝꯒꯩꯗ DRDOꯒꯤ ꯃꯈꯥꯗ ꯁꯥꯒꯠꯂꯤꯕ ꯐꯃꯨꯡ 200 ꯂꯩꯕ ꯀꯣꯚꯤꯗ ꯍꯣꯁꯄꯤꯇꯥꯜ ꯁꯪꯒꯥꯔꯝꯒꯅꯤ꯫ ꯌꯨꯅꯤꯌꯟ ꯍꯣꯝ ꯃꯤꯅꯤꯁꯇꯔꯒꯤ ꯈꯣꯡꯖꯪ ꯑꯁꯤꯗ ꯃꯅꯤꯄꯨꯔ ꯂꯩꯉꯥꯛꯀꯤ ꯃꯥꯏꯀꯩꯗꯒꯤ ꯖꯦꯅꯤꯝꯁ ꯀꯦꯝꯄꯁꯇ ꯀꯥꯔꯒꯤꯅꯣꯁ ꯍꯦꯜꯊ ꯀꯦꯌꯔ ꯁꯔꯚꯤꯁꯦꯁꯀ ꯃꯅꯤꯄꯨꯔ ꯂꯩꯉꯥꯛꯀ PPP ꯃꯣꯗꯦꯜꯗ ꯄꯥꯏꯈꯠꯀꯗꯧꯔꯤꯕ ꯀꯦꯟꯁꯔ ꯍꯣꯁꯄꯤꯇꯥꯜꯒꯤ ꯎꯔꯦꯞ ꯎꯌꯨꯡ ꯇꯝꯅꯅꯕ ꯁꯦꯝ ꯁꯥꯕ ꯂꯣꯏꯔꯦ ꯍꯥꯏꯔꯦ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎ ꯇꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫